ꯍꯧꯖꯤꯛ ꯉꯁꯤ ꯐꯥꯎꯕꯒꯤ ꯑꯣꯏꯅ ꯑꯩꯈꯣꯏ ꯃꯅꯤꯄꯨꯔꯗꯁꯨ ꯀꯣꯔꯣꯅꯥ ꯅꯥꯕ ꯃꯤꯑꯣꯏ 25 ꯁꯨꯈ꯭ꯔꯦ, ꯃꯌꯥꯝꯅ ꯈꯪꯉꯝꯃꯅꯤ꯫ ꯑꯞꯗꯦꯠ ꯍꯥꯏꯐꯦꯠꯇꯪ ꯄꯤꯔꯝꯒꯦ, ꯄꯥꯎꯁꯦ ꯑꯃꯨꯛ ꯍꯦꯟꯅ ꯅꯨꯡꯉꯥꯏꯅꯕ꯫ ꯑꯩꯈꯣꯏ ꯄꯨꯟꯅ ꯗꯤꯁꯇ꯭ꯔꯤꯛ 16 ꯂꯩꯕ ꯃꯇꯝꯗ ꯇꯔꯨꯛꯇꯒꯤꯅꯦ, ꯗꯤꯁꯇ꯭ꯔꯤꯛ 10 ꯑꯃꯗꯤ ꯌꯥꯝ ꯊꯤꯅ ꯀ꯭ꯂꯤꯟ ꯑꯣꯏꯅ ꯂꯩꯔꯤ ꯍꯧꯖꯤꯛ ꯐꯥꯎꯒꯤ ꯑꯣꯏꯅ꯫ ꯏꯝꯐꯥꯜ ꯋꯦꯁ ꯑꯃꯁꯨꯡ ꯊꯧꯕꯥꯜꯗꯒꯤ ꯃꯤꯑꯣꯏ ꯑꯃꯃꯝ ꯅꯥꯔꯦ, ꯀꯥꯡꯄꯣꯛꯄꯤ ꯑꯃꯁꯨꯡ ꯏꯝꯐꯥꯜ ꯏꯁꯇꯒꯤꯅ ꯃꯤꯑꯣꯏ ꯑꯅꯤ ꯑꯅꯤ ꯅꯥꯔꯦ, ꯑꯗꯨꯒ ꯈꯣꯡꯖꯣꯝꯗꯒꯤ ꯃꯤꯑꯣꯏ ꯑꯍꯨꯝ ꯅꯥꯔꯦ꯫ ꯑꯗꯨꯒ ꯍꯧꯖꯤꯛ ꯌꯥꯝ ꯊꯤꯅ ꯂꯨꯔꯤꯕ, ꯌꯥꯝ ꯊꯤꯅ ꯀꯤꯅꯤꯡꯉꯥꯏ ꯑꯣꯏꯔꯤꯕ, ꯑꯩ ꯏꯁꯥ ꯃꯐꯝꯒꯤ ꯂꯩꯐꯝ, ꯍꯧꯖꯤꯛ ꯍꯧꯖꯤꯛ ꯂꯩꯐꯝ ꯑꯣꯏꯔꯤꯕ ꯆꯨꯔꯆꯥꯟꯄꯨꯔꯗꯒꯤ ꯃꯤꯑꯣꯏ 16 ꯄꯨꯟꯅ ꯄꯣꯖꯤꯇꯤꯚ ꯑꯣꯏꯔꯦ꯫ ꯆꯨꯔꯆꯥꯟꯄꯨꯔꯁꯤꯅ ꯈ꯭ꯋꯥꯏꯗꯒꯤ ꯆꯥꯎꯕ, ꯈ꯭ꯋꯥꯏꯗꯒꯤꯅ ꯌꯥꯝꯕ ꯄꯣꯖꯤꯇꯤꯚ ꯃꯐꯝ ꯑꯣꯏꯔꯤ ꯍꯧꯖꯤꯛ ꯐꯥꯎꯒꯤ ꯑꯣꯏꯅꯗꯤ ꯑꯩꯈꯣꯏꯒꯤ ꯃꯅꯤꯄꯨꯔꯁꯤꯗꯗꯤ꯫ ꯃꯌꯥꯝꯅ ꯉꯁꯤ ꯇꯨꯝ ꯍꯧꯒꯠꯂꯛꯄꯗ, ꯉꯔꯥꯡ ꯑꯍꯤꯡꯗꯩ ꯍꯧꯔꯦ, ꯀꯣꯜ ꯇꯧꯔꯛꯄ, ꯃꯦꯁꯦꯖ ꯊꯥꯔꯛꯄ ꯈꯣꯠꯄ, ꯑꯗꯨꯝ ꯋꯥꯆꯦꯞꯇ ꯀꯩꯗ ꯍꯪꯉꯛꯄ, ꯑꯗꯨꯝ ꯑꯗꯨꯃꯥꯏꯅ ꯑꯋꯥꯕ ꯐꯣꯡꯗꯣꯛꯄꯤꯔꯛꯄ, ꯈꯪꯗꯕ ꯈꯣꯠꯇꯕ ꯍꯪꯕꯤꯕ, ꯀꯩꯁꯨ ꯀꯥꯏꯗꯦ, ꯑꯗꯨꯝ ꯍꯪꯕꯤꯔꯛꯑꯣ꯫ ꯑꯩꯈꯣꯏ ꯃꯁꯦꯟ ꯇꯥꯟꯅꯔꯒ ꯄꯨꯟꯅ ꯍꯤꯡꯃꯤꯟꯅꯁꯦ, ꯄꯨꯟꯅ ꯃꯤꯠ ꯅꯥꯀꯣꯡꯒꯤ ꯂꯧꯁꯤꯡ ꯑꯣꯏꯃꯤꯟꯅꯁꯦ꯫ ꯑꯗꯨꯕꯨ ꯄꯨꯡ 9ꯃꯨꯛꯀ ꯇꯥꯈꯤ ꯇꯥꯔꯗꯤꯀꯣ, ꯄ꯭ꯂꯤꯖ ꯀꯣꯜ ꯇꯧꯕꯤꯔꯛꯀꯅꯣ꯫ ꯀꯣꯜ ꯇꯧꯔꯛꯀꯦ ꯍꯥꯏꯇꯥꯔꯁꯨ ꯗꯦ ꯇꯥꯏꯝꯗꯒꯨꯝꯕ, ꯅꯨꯡꯊꯤꯟꯗꯒꯨꯝꯕ, ꯅꯨꯡꯗꯥꯡꯗꯒꯨꯝꯕ ꯇꯧꯕꯤꯔꯛꯑꯣ꯫ ꯑꯗꯣ ꯑꯍꯤꯡ ꯄꯨꯡ 11:30, 12 ꯑꯗꯥꯏꯗ ꯐꯣꯟ ꯇꯧꯁꯜꯂꯛꯄꯁꯨ ꯌꯥꯎꯋꯦ꯫ ꯑꯗꯨ ꯄ꯭ꯂꯤꯖ, ꯑꯗꯨꯗ ꯃꯌꯥꯝꯅ ꯌꯥꯝ ꯇꯣꯏꯅ ꯍꯪꯉꯛꯄ ꯀꯣꯏꯁꯟ ꯈꯔ, ꯑꯩꯅ ꯃꯔꯨ ꯑꯣꯏ ꯈꯟꯖꯕ ꯀꯣꯏꯁꯟꯈꯩ ꯈꯔ ꯈꯟꯈꯠꯂꯒ ꯍꯥꯏꯔꯛꯀꯦ꯫ ꯑꯍꯥꯟꯕꯗ ꯆꯨꯔꯆꯥꯟꯄꯨꯔꯗ ꯅꯥꯔꯤꯕ ꯃꯤꯑꯣꯏꯁꯤꯡꯗꯣ ꯀꯔꯥꯏ ꯀꯔꯥꯏꯗꯒꯤ ꯂꯥꯛꯄꯅꯣ ꯍꯥꯏꯕ ꯃꯇꯝꯗ, ꯃꯈꯣꯏꯁꯦ ꯒꯨꯍꯥꯇꯤꯗꯒꯤ ꯃꯤꯑꯣꯏ ꯑꯃ ꯂꯥꯛꯄꯅꯤ, ꯑꯗꯨꯒ ꯑꯇꯣꯞꯄ ꯂꯦꯝꯍꯧꯔꯤꯕꯁꯤꯡꯗꯨꯅ ꯆꯦꯟꯅꯥꯏꯗꯒꯤ ꯂꯥꯛꯄ ꯉꯥꯛꯇꯅꯦ꯫ ꯃꯌꯥꯝ ꯍꯪꯉꯦ, ꯆꯨꯔꯆꯥꯟꯄꯨꯔꯗ ꯂꯩꯈꯤꯕ ꯃꯤꯑꯣꯏ ꯈꯨꯗꯤꯡꯃꯛꯇꯣ ꯂꯣꯏꯅꯃꯛ ꯇꯦꯁ ꯇꯧꯔꯕ꯭ꯔꯥ? ꯑꯗꯨꯒꯤ ꯄꯥꯎꯔꯥ ꯍꯪꯉꯛꯄꯗ, ꯑꯗꯣ ꯑꯩꯒꯤ ꯑꯣꯏꯅꯗꯤ ꯈꯪꯗꯦ, ꯑꯣꯐꯤꯁꯤꯌꯦꯜ ꯑꯣꯏꯕ ꯅꯣꯇꯤꯁꯇꯤ ꯈꯪꯗꯦ, ꯑꯗꯨꯕꯨ ꯑꯩꯅ ꯁꯨꯝ ꯊꯤꯒꯠꯂꯛꯄ ꯈꯣꯠꯄ ꯄꯥꯎ ꯆꯦꯅꯦꯜ ꯀꯩꯀꯩꯗ ꯇꯥꯔꯛꯄꯒꯤ ꯃꯇꯨꯡ ꯏꯟꯅꯗꯤꯀꯣ, ꯃꯤꯑꯣꯏ 47 ꯇꯦꯁ ꯇꯧꯕꯁꯤꯗ ꯃꯤꯑꯣꯏ 15 ꯄꯣꯖꯤꯇꯤꯚ ꯑꯣꯏꯔꯝꯕꯅꯤ꯫ ꯃꯤꯑꯣꯏ ꯑꯃꯗꯨꯕꯨꯗꯤ ꯍꯥꯟꯅ ꯑꯣꯏꯈ꯭ꯔꯦꯀꯣ꯫ ꯑꯗꯨꯅ ꯍꯥꯏꯗꯤ ꯑꯩꯈꯣꯏ ꯆꯨꯔꯆꯥꯟꯄꯨꯔꯗ ꯂꯩꯔꯤꯕ ꯃꯤꯑꯣꯏꯁꯤꯡꯁꯦ, ꯃꯄꯥꯟꯂꯣꯝꯗꯒꯤ ꯂꯥꯛꯄ ꯃꯤꯑꯣꯏꯁꯤꯡꯁꯦ 47 ꯈꯛꯇꯪ ꯇꯦꯁ ꯇꯧꯕꯗ ꯁꯤꯁꯦ ꯄꯣꯖꯤꯇꯤꯚ ꯑꯣꯏꯔꯛꯄ ꯑꯣꯏꯇꯥꯔꯗꯤ ꯑꯗꯨꯛ ꯃꯇꯤꯛ ꯂꯥꯏꯕꯛ ꯊꯤꯅꯤꯡꯉꯥꯏꯒꯤ ꯃꯁꯛ ꯑꯃ ꯑꯣꯏꯌꯦ꯫ ꯌꯥꯝ ꯊꯤꯅ ꯍꯦꯟꯅ ꯅꯥꯔꯛꯄ ꯌꯥꯏ꯫ ꯑꯗꯨꯒ ꯑꯇꯣꯞꯄ ꯀꯣꯏꯁꯟꯒꯤ ꯄꯥꯎꯈꯨꯝ ꯑꯃꯅ, ꯆꯨꯔꯆꯥꯟꯄꯨꯔꯗ ꯃꯤ ꯀꯌꯥ ꯆꯪꯉꯛꯑꯦ, ꯃꯤ ꯀꯌꯥ ꯂꯩꯔꯤ, ꯃꯤ ꯀꯌꯥ ꯀ꯭ꯋꯥꯔꯦꯟꯇꯤꯟ ꯇꯧꯔꯤ ꯍꯥꯏꯕꯗꯣ꯫ ꯑꯗ ꯑꯍꯥꯟꯕꯒꯤ ꯑꯣꯏꯅ ꯁ꯭ꯇ꯭ꯔꯦꯟꯖꯔ ꯄꯤꯄꯜ ꯃꯁꯥ ꯃꯁꯥꯒꯤ ꯃꯔꯝꯗꯝꯗ ꯂꯥꯛꯄ ꯑꯍꯥꯟꯕ ꯇ꯭ꯔꯦꯟ ꯊꯧꯕꯗꯣ, ꯑꯗꯨꯗ ꯃꯤꯑꯣꯏ 1140 ꯂꯥꯛꯄꯒꯤ ꯃꯇꯨꯡ ꯏꯟꯅ ꯗꯤꯁꯇ꯭ꯔꯤꯛ ꯈꯨꯗꯤꯡꯃꯛꯀꯤ ꯃꯤ ꯂꯣꯏꯅ ꯌꯥꯎꯔꯛꯑꯦ ꯃꯅꯤꯄꯨꯔꯒꯤ꯫ ꯑꯗꯨꯗ ꯑꯩꯈꯣꯏ ꯆꯨꯔꯆꯥꯟꯄꯨꯔꯁꯤꯅ ꯃꯤ ꯏꯌꯥꯝ ꯌꯥꯝꯃꯦ꯫ ꯑꯩꯈꯣꯏ ꯆꯨꯔꯆꯥꯟꯄꯨꯔꯒꯤ ꯑꯣꯏꯅ ꯃꯤ 347 ꯌꯥꯎꯔꯛꯄꯅꯦ꯫ ꯑꯗꯨꯕꯨ ꯈꯕꯔꯒꯤ ꯁꯣꯔꯁꯇꯒꯤ ꯐꯪꯉꯛꯄ ꯄꯥꯎꯒꯤ ꯃꯇꯨꯡ ꯏꯟꯅꯗꯤ ꯍꯧꯖꯤꯛ ꯐꯥꯎꯒꯤ ꯑꯣꯏꯅ ꯁ꯭ꯇ꯭ꯔꯦꯟꯖꯔ ꯄꯤꯄꯜ ꯃꯁꯥꯒꯤ ꯃꯔꯝꯗꯝꯗ, ꯃꯁꯥꯒꯤ ꯃꯄꯣꯛ ꯂꯝꯗꯝꯗ ꯆꯪꯉꯛꯄꯗ ꯆꯨꯔꯆꯥꯟꯄꯨꯔꯒꯤ ꯑꯣꯏꯅꯗꯤ ꯃꯤ 1,400 ꯁꯨꯔꯦ ꯍꯥꯏꯅ ꯁꯨꯃꯥꯏꯅ ꯄꯥꯎ ꯑꯃ ꯇꯥꯏ꯫ ꯑꯗꯨꯒ ꯏꯌꯥꯝꯕ ꯍꯣꯏꯗꯤ ꯀꯃꯥꯏꯅ ꯇꯧꯔꯤ ꯈꯣꯠꯂꯤ, ꯀ꯭ꯋꯥꯔꯦꯟꯇꯤꯟ ꯁꯦꯟꯇꯔꯗꯨꯒ ꯀꯌꯥꯝ ꯅꯛꯅ ꯈꯣꯠꯅ ꯂꯩ, ꯏꯌꯥꯝꯕ ꯍꯣꯏꯗꯤ ꯁꯦꯐ ꯑꯣꯏꯕ꯭ꯔꯥ ꯑꯣꯏꯗꯕ꯭ꯔꯥ ꯑꯗꯨꯃꯥꯏꯅ ꯍꯪꯕꯤꯔꯛꯄ ꯃꯤ ꯃꯌꯥꯝ ꯑꯃ ꯌꯥꯎꯋꯦ꯫ ꯑꯗꯣ ꯍꯧꯖꯤꯛꯀꯤ ꯑꯣꯏꯅꯗꯤ ꯀꯃꯥꯏꯅ ꯇꯧꯔꯤ ꯈꯣꯠꯂꯤ ꯍꯥꯏꯕ ꯐꯤꯜꯒꯤ ꯁꯣꯔꯣꯛꯀꯤ ꯂꯝꯕꯤꯗꯣ ꯑꯗꯨꯗꯣ ꯍꯥꯏꯗ꯭ꯔꯤꯉꯩꯗ ꯁꯤ ꯐꯝꯃ ꯉꯥꯡꯕꯁꯦ ꯍꯥꯟꯅ ꯂꯣꯏꯅ ꯍꯥꯏꯗꯣꯔꯛꯑꯒꯦꯕ, ꯈꯪꯕ꯭ꯔꯥ? ꯁꯤꯗ ꯈ꯭ꯋꯥꯏꯗꯒꯤ ꯂꯥꯏꯕꯛ ꯊꯤꯔꯤꯁꯤꯗꯤ, ꯈꯪꯕ꯭ꯔꯥ, ꯍꯧꯖꯤꯛ 15 ꯄꯣꯖꯤꯇꯤꯚ ꯑꯣꯏꯔꯤꯁꯦ, ꯈꯪꯕ꯭ꯔꯥ, ꯀ꯭ꯋꯥꯔꯦꯟꯇꯤꯟ ꯁꯦꯟꯇꯔ ꯃꯐꯝ ꯑꯃꯈꯛꯇꯪꯗꯒꯤ ꯑꯣꯏꯕ ꯅꯠꯇꯦ, ꯀ꯭ꯋꯥꯔꯦꯟꯇꯤꯟ ꯁꯦꯟꯇꯔ ꯃꯐꯝ ꯑꯍꯨꯝꯗꯒꯤ ꯑꯣꯏꯔꯛꯄꯅꯦ꯫ ꯑꯗꯨꯅ ꯃꯐꯝ ꯑꯍꯨꯝꯗꯒꯤ ꯑꯣꯏꯔꯛꯄꯅꯤꯅ ꯃꯈꯣꯏ ꯃꯈꯣꯏꯗ ꯂꯩꯔꯤꯕ ꯃꯤꯑꯣꯏꯁꯤꯡꯗꯨꯁꯨ ꯑꯣꯏꯔꯝꯒꯗ꯭ꯔꯥ ꯑꯣꯏꯔꯝꯃꯣꯏꯗ꯭ꯔꯥ ꯍꯥꯏꯕꯒꯤ ꯈꯟꯖꯥꯟꯅꯕ ꯋꯥꯈꯜ ꯑꯃꯗꯤ ꯊꯃꯣꯏꯗꯗꯤ ꯂꯣꯏ ꯂꯩ꯫ ꯑꯗꯨꯕꯨ ꯑꯩꯈꯣꯏ ꯆꯨꯔꯆꯥꯟꯄꯨꯔꯒꯤ ꯑꯣꯏꯅꯗꯤ ꯍꯦꯛ ꯍꯧꯔꯛꯄꯗꯒꯤ ꯍꯧꯅ ꯀ꯭ꯋꯥꯔꯦꯟꯇꯤꯟ ꯇꯧꯕ ꯃꯇꯝꯗ PPE ꯎꯞꯄꯒ ꯆꯥꯛ ꯌꯦꯟꯕ ꯈꯣꯠꯄ, ꯑꯗꯨꯗꯒꯤ ꯁꯣꯁꯤꯌꯦꯜ ꯗꯤꯁꯇꯦꯟꯁ ꯇꯧꯔꯒ ꯆꯥꯛ ꯄꯤꯕ, ꯑꯗꯨꯗꯒꯤ ꯆꯦꯛꯁꯤꯟ ꯊꯧꯔꯥꯡ ꯂꯧꯈꯠꯄ ꯈꯣꯠꯄꯗꯤ ꯑꯗꯨꯝ ꯑꯞꯗꯦꯠ ꯑꯗꯨꯝ ꯃꯌꯥꯝꯅ ꯈꯪꯉꯝꯃꯅꯤ, ꯐꯦꯁꯕꯨꯛꯇ ꯂꯣꯏꯅ ꯑꯞꯗꯦꯠ ꯇꯧꯈ꯭ꯔꯕꯅꯦ꯫ ꯑꯩꯁꯨ ꯑꯁꯤꯒꯤ ꯐꯣꯇꯣꯁꯤꯡꯁꯦ ꯎꯠꯀꯗꯧꯕꯗꯣ, ꯐꯣꯇꯣꯗꯣ ꯑꯩꯅ ꯂꯧꯁꯜꯍꯧꯗ꯭ꯔꯕ ꯍꯥꯏꯇꯥꯔꯦ, ꯁꯨꯃꯥꯏꯅ ꯇꯧꯅꯤ ꯈꯪꯗꯕꯅꯤꯅ꯫ ꯄ꯭ꯔꯨꯐ ꯄꯤꯗ꯭ꯔꯒꯗꯤ ꯃꯤꯁꯦ ꯑꯅꯝꯕꯅ ꯊꯥꯖꯒꯟꯗꯕꯅꯦ꯫ ꯑꯗꯨ ꯑꯅꯤꯒꯤꯗꯤ ꯄ꯭ꯔꯨꯐ ꯂꯩꯇ꯭ꯔꯦ꯫ ꯑꯗꯨꯒ ꯑꯍꯥꯟꯕ ꯂꯥꯛꯄ ꯅꯨꯃꯤꯠꯇꯨꯗ ꯀꯌꯥꯝ ꯊꯤꯅ ꯊꯋꯥꯏ ꯍꯛꯆꯥꯡ ꯌꯥꯎꯅ ꯇꯧꯒꯦ ꯍꯥꯏꯕꯗꯣ, ꯑꯗꯨꯒꯤ ꯄ꯭ꯔꯨꯐꯇꯨꯗꯤ ꯁꯤꯗ ꯂꯩꯔꯦ꯫ ꯑꯗꯨꯒ ꯑꯩꯈꯣꯏꯁꯦ, ꯑꯩꯁꯦ ꯀꯌꯥꯝ ꯃꯇꯤꯛ ꯁꯦꯐ ꯑꯣꯏ ꯑꯣꯏꯗꯦ ꯍꯥꯏꯅ ꯌꯦꯡꯕ ꯃꯇꯝꯗ, ꯈꯪꯕ꯭ꯔꯥ, ꯑꯩꯈꯣꯏꯒꯤ ꯆꯨꯔꯆꯥꯟꯄꯨꯔꯒꯤ ꯀ꯭ꯋꯥꯔꯦꯟꯇꯤꯟ ꯁꯦꯟꯇꯔ ꯍꯧꯖꯤꯛ ꯂꯩꯔꯤꯕ ꯃꯐꯝꯗꯨꯒ ꯆꯞ ꯆꯥꯅ ꯑꯀꯛꯅꯕ ꯃꯐꯝꯗꯣ ꯀꯗꯥꯏꯗ ꯂꯩꯕꯅꯣ ꯈꯪꯗꯦ꯫ ꯑꯗꯨꯒ ꯑꯩꯅ ꯒꯨꯒꯜꯁꯇ ꯐꯥꯛꯑꯒ, ꯈꯪꯕ꯭ꯔꯥ, ꯅꯦꯠꯇ ꯁꯔꯆ ꯇꯧꯔ ꯌꯦꯡꯕꯅꯦ꯫ ꯌꯦꯡꯕ ꯃꯇꯝꯗꯨꯗ ꯑꯁ, ꯀ꯭ꯋꯥꯔꯦꯟꯇꯤꯟ ꯁꯦꯟꯇꯔꯁꯦ ꯑꯩꯈꯣꯏꯒꯤ ꯂꯩꯔꯤꯕ, ꯑꯩꯅ ꯍꯧꯖꯤꯛ ꯂꯩꯔꯤꯕ ꯃꯐꯝꯁꯤꯒꯤꯗꯤ ꯑꯀꯣꯏꯕ ꯔꯥꯎꯟꯗꯨ ꯑꯣꯏꯔꯦ꯫ ꯑꯗꯨꯒ ꯌꯥꯝ ꯅꯛꯑꯦ ꯂꯣꯏꯅꯃꯛ꯫ ꯈ꯭ꯋꯥꯏꯗꯒꯤ ꯂꯥꯞꯄꯗ ꯀꯤꯂꯣꯃꯤꯇꯔ 2.2 ꯑꯣꯏ꯫ ꯑꯗꯨꯒ ꯈ꯭ꯋꯥꯏꯗꯒꯤ ꯅꯛꯄ 600 ꯃꯤꯇꯔꯃꯨꯛ ꯅꯛꯄ ꯃꯐꯝꯁꯨ ꯂꯩ꯫ ꯑꯗꯨꯒ ꯑꯃꯅ ꯀꯤꯂꯣꯃꯤꯇꯔ 1.5꯫ ꯑꯗꯨꯒ ꯆꯨꯔꯆꯥꯟꯄꯨꯔ ꯍꯣꯁꯄꯤꯇꯥꯜꯁꯤꯁꯨ ꯌꯥꯝ ꯊꯤꯅ ꯅꯛꯑꯦ꯫ ꯍꯥꯏꯕꯗꯤ ꯃꯈꯣꯏꯅ ꯄꯥꯎꯗ ꯍꯥꯏꯕꯒꯤ ꯃꯇꯨꯡ ꯏꯟꯅ ꯃꯤꯑꯣꯏ ꯑꯍꯨꯝꯗꯤ ꯁꯤꯝꯇꯣꯝ ꯄꯤꯔꯛꯑꯒ ꯆꯨꯔꯆꯥꯟꯄꯨꯔ ꯍꯣꯁꯄꯤꯇꯥꯜꯗ ꯍꯥꯟꯅ ꯂꯩꯔꯝꯃꯒ ꯇꯦꯁ ꯇꯧꯔ ꯃꯇꯨꯡꯗ ꯍꯧꯖꯤꯛꯄꯨꯗꯤ ꯏꯝꯐꯥꯜꯗ ꯑꯥꯏꯁꯣꯂꯦꯁꯟ ꯋꯥꯔꯗꯇ ꯄꯨꯈꯠꯈ꯭ꯔꯦ ꯍꯥꯏꯗꯅꯀꯣ꯫ ꯁꯨꯃꯥꯏꯅ ꯍꯥꯟꯅ ꯁꯤꯗ ꯍꯥꯟꯅ ꯂꯩꯔꯝꯗꯣꯏꯅꯦꯕ, ꯃꯈꯣꯏ ꯇꯦꯁꯇꯣ ꯔꯤꯖꯜꯗꯣ ꯈꯪꯗ꯭ꯔꯤꯕꯒꯤ ꯑꯣꯏꯅꯗꯤ꯫ ꯑꯗꯣ ꯆꯨꯔꯆꯥꯟꯄꯨꯔ ꯍꯣꯁꯄꯤꯇꯥꯜꯁꯤꯁꯨ 16 ꯃꯤꯇꯔꯃꯨꯛꯇꯪ ꯑꯣꯏ ꯑꯩꯈꯣꯏ ꯁꯤꯗ꯫ ꯍꯧꯖꯤꯛ ꯐꯥꯎꯒꯤ ꯑꯣꯏꯅ ꯊꯣꯛꯂꯛꯏꯁꯤꯗꯤ ꯑꯣꯔꯦꯟꯖ ꯖꯣꯟ ꯑꯣꯏꯔꯤꯗꯅ, ꯍꯥꯏꯗꯤ ꯃꯄꯥꯟꯂꯣꯝꯗꯒꯤ ꯂꯥꯏꯅꯥꯗꯣ ꯃꯍꯤꯛꯇꯣ ꯄꯨꯔ ꯄꯨꯔ ꯂꯥꯛꯄ ꯉꯥꯛꯇꯅꯦ꯫ ꯑꯩꯈꯣꯏꯒꯤ ꯂꯝꯗꯝꯁꯤꯗ ꯂꯩꯃꯤꯟꯅꯔꯤꯕ ꯏꯆꯤꯜ ꯏꯅꯥꯎꯁꯤꯡ, ꯑꯩꯈꯣꯏ ꯐꯨꯔꯨꯞ ꯃꯁꯦꯟ ꯁꯟꯗꯣꯛꯄꯒꯤ ꯆꯥꯟꯁꯇꯤ ꯂꯥꯛꯇ꯭ꯔꯤꯕ, ꯁꯟꯗꯣꯔꯛꯇ꯭ꯔꯤꯕ꯫ ꯑꯗꯨꯕꯨ ꯁꯤꯗꯒꯤ ꯑꯃ ꯑꯅꯤꯅ, ꯍꯥꯏꯗꯤ ꯀ꯭ꯋꯥꯔꯦꯟꯇꯥꯏꯟ ꯁꯦꯟꯇꯔꯅ ꯂꯩꯕꯅ ꯆꯦꯛꯁꯤꯟꯗꯕ, ꯃꯦꯗꯤꯀꯦꯜ ꯇꯤꯝꯅ ꯆꯦꯛꯁꯤꯟꯗꯕ, ꯅꯠꯇ꯭ꯔꯒꯅ ꯒꯣꯚꯔꯟꯃꯦꯟꯠꯅ ꯏꯀ꯭ꯋꯤꯞꯃꯦꯟ ꯐꯖꯅ ꯄꯤꯗꯕ, ꯅꯠꯇ꯭ꯔꯒꯅ ꯀ꯭ꯋꯥꯔꯦꯟꯇꯥꯏꯟ ꯂꯩꯔꯤꯕ ꯀꯥꯡꯕꯨꯁꯤꯡꯁꯤꯅ ꯆꯦꯟꯊꯣꯔꯛꯇꯅ ꯅꯥꯟꯊꯣꯔꯛꯇꯅ ꯇꯧꯔꯒꯗꯤ ꯁꯟꯗꯣꯛꯅꯕꯒꯤ ꯇꯥꯟꯖꯥꯗꯣ ꯂꯥꯛꯑꯒꯗꯤ ꯑꯩꯈꯣꯏꯒꯤꯗꯤ ꯑꯀꯣꯏꯕꯗ ꯂꯣꯏꯅ ꯂꯩ꯫ ꯃꯥꯏꯀꯩ ꯑꯃꯗꯁꯨ ꯂꯩꯇꯦꯕ, ꯑꯃꯅ ꯁꯣꯝꯗ, ꯑꯃꯅ ꯁꯣꯝꯗ, ꯑꯃꯅ ꯁꯣꯝꯗ, ꯑꯀꯣꯏꯕꯗ ꯂꯣꯏꯅ ꯂꯩꯕ ꯃꯐꯝ ꯑꯃ ꯑꯣꯏꯕꯅꯤꯅ ꯑꯗꯨꯗꯗꯤ ꯑꯗꯨꯛ ꯃꯇꯤꯛ ꯈꯨꯗꯣꯡꯊꯤꯕꯒꯤ ꯆꯥꯡꯁꯦ ꯌꯥꯝ ꯊꯤꯅ ꯋꯥꯡꯒꯗꯧ ꯃꯥꯜꯂꯦ꯫ ꯑꯗꯨꯒ ꯑꯃꯨꯛꯀꯁꯨ ꯑꯃꯨꯛ ꯍꯦꯟꯅ ꯑꯩꯈꯣꯏ ꯆꯨꯔꯆꯥꯟꯄꯨꯔꯒꯤ ꯕꯖꯥꯔ ꯂꯩꯗꯣ, ꯁꯤꯇꯤ ꯆꯨꯔꯆꯥꯟꯄꯨꯔꯒꯤ ꯕꯖꯥꯔ ꯃꯥꯔꯀꯦꯠ ꯂꯩꯗꯣ ꯈꯪꯕ꯭ꯔꯥ? ꯑꯗꯨꯒꯤ ꯃꯅꯥꯛꯇꯅꯦ ꯀ꯭ꯋꯥꯔꯦꯟꯇꯤꯟ ꯁꯦꯟꯇꯔ, ꯍꯣꯁꯄꯤꯇꯥꯜ ꯀꯩꯀꯩ ꯂꯣꯏ ꯂꯩ꯫ ꯑꯗꯨꯗꯣ ꯄꯣꯠ ꯆꯩ ꯂꯩꯕ ꯈꯣꯠꯄ ꯑꯃ ꯑꯃ ꯇꯧꯕꯗꯨꯁꯨ ꯑꯗꯨꯗ ꯂꯣꯏꯅ ꯄꯣꯏꯟ ꯊꯦꯡꯅꯐꯝꯗꯨ ꯑꯣꯏꯗꯅꯀꯣ꯫ ꯑꯗꯨꯅ ꯑꯩꯒꯤ ꯃꯃꯥꯡꯒꯤ ꯕ꯭ꯂꯣꯛꯇꯁꯨ ꯑꯗꯨꯝ ꯌꯦꯡꯉꯨꯀꯣ, ꯑꯩꯈꯣꯏ ꯆꯨꯔꯆꯥꯟꯄꯨꯔꯒꯤ ꯑꯣꯏꯕ ꯑꯞꯗꯦꯠ ꯂꯣꯏꯅ ꯍꯥꯞꯄꯅꯦ꯫ ꯃꯃꯥꯡꯒꯤ ꯕ꯭ꯂꯣꯛꯇꯁꯨ ꯐꯥꯌꯔ ꯕ꯭ꯔꯤꯒꯦꯗꯁꯤꯡꯅ ꯁꯨꯃꯥꯏꯅ ꯇꯧꯔꯒ ꯏꯁꯤꯡ ꯆꯥꯏꯊꯣꯛꯄ, ꯑꯗꯨꯗꯒꯤ ꯗꯨꯀꯥꯟ ꯁꯥꯏꯠ ꯑꯃ ꯍꯥꯡꯉꯒ ꯁꯥꯏꯠ ꯑꯃ ꯂꯣꯟꯕ, ꯍꯥꯏꯗꯤ ꯃꯤꯗꯣ ꯍꯦꯟꯅ ꯆꯤꯟꯕ ꯊꯣꯛꯇꯅꯕ꯫ ꯑꯗꯨꯒ ꯍꯧꯖꯤꯛ ꯐꯥꯎꯒꯤ ꯑꯣꯏꯅ ꯂꯧꯁꯤꯜꯂꯛꯄꯒꯤ ꯆꯦꯛꯁꯤꯟ ꯊꯧꯔꯥꯡ ꯁꯨꯃꯥꯏꯅ ꯄꯣꯖꯤꯇꯤꯚ ꯃꯌꯥꯝ ꯑꯃ ꯂꯥꯛꯄꯗꯒꯤ ꯍꯥꯏꯔꯒꯗꯤ ꯆꯨꯔꯆꯥꯟꯄꯨꯔ ꯗꯤꯁꯇ꯭ꯔꯤꯛ ꯑꯦꯗꯃꯤꯅꯤꯁꯇ꯭ꯔꯦꯁꯟꯅ CrPC 144 ꯆꯂꯥꯏꯈꯔꯦ꯫ ꯑꯗꯨꯒ ꯍꯧꯖꯤꯛ ꯀꯃꯥꯏꯅ ꯂꯩꯒꯦ ꯈꯣꯠꯀꯦ ꯍꯥꯏꯕꯗꯣ ꯈꯤꯇꯪ ꯌꯦꯡꯁꯤ꯫ ꯍꯥꯟꯅ ꯂꯩꯕ ꯃꯑꯣꯡꯗ ꯑꯗꯨꯗꯒꯤ ꯍꯦꯟꯅ ꯌꯥꯝ ꯊꯤꯅ ꯃꯤꯁꯤꯡꯁꯦ ꯆꯠꯄꯒꯤ ꯆꯥꯡꯁꯦ ꯑꯗꯨꯛꯀꯤ ꯃꯇꯤꯛ ꯍꯟꯊꯩ꯫ ꯗꯨꯀꯥꯟ ꯊꯣꯡꯁꯤ ꯑꯃꯗꯤ ꯁꯨꯡꯍꯥꯡ ꯍꯥꯡꯅꯗ꯭ꯔꯦ, ꯑꯦꯛꯁꯦꯞ ꯐꯥꯔꯃꯥꯁꯤꯁꯦ ꯅꯠꯇꯅ꯫ ꯉꯁꯤꯗꯤ ꯅꯍꯥꯟꯈꯩꯗꯤ ꯕꯦꯡꯁꯨ ꯍꯥꯡꯕꯅꯦ, ꯑꯗꯨꯒ ꯕꯦꯡꯁꯤꯗꯤ ꯊꯣꯡ ꯃꯆꯦꯠ ꯑꯃꯈꯛꯇꯪ ꯂꯥꯎꯔꯒ ꯍꯥꯡꯉꯒ ꯂꯩꯌꯦꯕꯀꯣ, ꯌꯥꯝ ꯀꯥ ꯍꯦꯟꯅ ꯍꯥꯡꯗꯦ꯫ ꯑꯗꯨꯒ HDFC ꯕꯦꯡꯁꯨ ꯍꯥꯡꯗꯤ ꯍꯥꯡꯕ ꯃꯥꯜꯂꯦ, ꯃꯈꯣꯏꯒꯤ ꯁ꯭ꯇꯥꯐꯁꯤꯡꯒꯤ ꯒꯥꯔꯤꯗꯤ ꯂꯩꯌꯦ꯫ ꯐꯥꯌꯔ ꯕ꯭ꯔꯤꯒꯦꯗꯁꯦ ꯁꯣꯝ ꯀꯟꯗ ꯆꯪꯉꯤꯅꯦ, ꯁꯣꯝ ꯀꯟꯗ ꯀ꯭ꯋꯥꯔꯦꯟꯇꯤꯟ ꯁꯦꯟꯇꯔ ꯑꯃ ꯂꯩꯕꯅꯦ, ꯃꯣꯏ ꯑꯗꯨ ꯁꯦꯡꯗꯣꯛꯄꯒꯨꯝꯕ ꯆꯪꯕ ꯃꯥꯜꯂꯦ ꯑꯩꯅ ꯁꯨꯝ ꯈꯟꯕꯗ꯫ ꯏꯆꯤꯛ ꯆꯤꯛꯑꯦ, ꯄꯨꯔꯥ ꯐꯤꯂꯝꯗ ꯇꯧꯕ ꯀꯩꯅꯣ ꯁꯤꯃꯥꯗꯨꯒ ꯆꯞ ꯃꯥꯟꯅꯔꯦ, ꯖꯣꯝꯕꯤ ꯁꯤꯃꯥꯗꯣ꯫ ꯆꯪꯉꯒꯦꯗ, ꯆꯠꯇꯤ ꯆꯠꯂꯔꯣꯏꯒꯦ, ꯍꯥꯏꯗꯤ ꯅꯨꯡꯉꯥꯏꯇꯦ ꯌꯥꯝ ꯂꯥꯞꯅ ꯆꯠꯄꯁꯦ꯫ ꯑꯗꯨꯒ ꯍꯥꯟꯅꯗꯤꯀꯣ ꯁꯨꯃꯥꯏꯅ ꯏꯆꯤꯛ ꯆꯤꯛꯄ ꯇꯥꯟꯖꯥꯁꯦ ꯌꯥꯝ ꯀꯨꯏꯅ ꯐꯪꯗꯕꯅꯦ, ꯄꯨꯂꯤꯁ ꯈꯛꯇꯪ ꯂꯩꯕ ꯇꯥꯏꯃꯤꯡꯗꯣ ꯑꯣꯏꯅ ꯏꯆꯤꯛ ꯆꯤꯛꯄꯅꯦ꯫ ꯍꯧꯖꯤꯛꯇꯤ ꯐꯖꯅ ꯆꯤꯛꯑꯦ꯫ ꯄꯨꯂꯤꯁ ꯉꯁꯥꯏ ꯉꯥꯏꯍꯥꯛ ꯂꯥꯛꯑꯝꯃꯦ, ꯇ꯭ꯔꯥꯐꯤꯛ ꯀꯩ ꯒꯥꯔꯤ ꯅꯨꯡ ꯊꯤꯡꯉꯝꯃꯦ, ꯑꯗꯨꯕꯨ ꯃꯈꯣꯏꯁꯨ ꯌꯥꯝ ꯀꯨꯏꯅ ꯂꯩꯔꯝꯗꯕꯤꯗ ꯆꯠꯈ꯭ꯔꯦ꯫ ꯍꯥꯏꯕꯗꯤ ꯃꯐꯝꯁꯤꯗ ꯈ꯭ꯋꯥꯏꯗꯒꯤ ꯆꯥꯎꯅ, ꯁ꯭ꯇꯦꯠꯁꯤꯒꯤ ꯑꯣꯏꯅ ꯈ꯭ꯋꯥꯏꯗꯒꯤ ꯆꯥꯎꯅ ꯄꯣꯖꯤꯇꯤꯚ ꯑꯣꯏꯕ ꯂꯥꯛꯄꯅꯤꯅꯀꯣ, ꯃꯁꯥ ꯃꯁꯥꯅ ꯂꯣꯏꯅ ꯒ꯭ꯌꯥꯟ ꯇꯥꯅꯔꯦ ꯍꯥꯏꯇꯥꯔꯦ꯫ ꯃꯁꯥ ꯃꯁꯥꯅ ꯊꯣꯛꯄꯗꯣ ꯀꯤꯅꯔꯤꯔꯥ ꯅꯠꯇ꯭ꯔꯒ ꯒ꯭ꯌꯥꯟ ꯇꯥꯅꯔꯤꯔꯥ ꯀꯩꯅꯣꯝ ꯇꯧꯔꯦ꯫ ꯑꯗꯨꯅ ꯃꯁꯥ ꯃꯁꯥꯅ ꯂꯣꯏ ꯊꯣꯛꯆꯔꯛꯇ꯭ꯔꯕꯅꯤꯅ ꯄꯨꯂꯤꯁ ꯂꯩꯕꯒꯤꯁꯨ ꯃꯊꯧ ꯇꯥꯗ꯭ꯔꯦꯕ꯫ ꯈꯪꯗꯦ ꯒꯥꯏꯁ, ꯁꯨꯃꯥꯏꯅ ꯀꯌꯥꯝ ꯀꯨꯏꯅ ꯂꯩꯗꯣꯏꯅꯣ ꯈꯪꯗꯦ꯫ ꯂꯣꯛꯗꯥꯎꯟ ꯇꯧꯕꯁꯦ ꯑꯃꯔꯣꯝꯗꯗꯤ ꯐꯩ, ꯑꯗꯨꯕꯨ ꯑꯃꯔꯣꯝꯗꯗꯤ ꯌꯥꯝ ꯊꯤꯅ ꯋꯥꯕ ꯍꯥꯏꯗꯣ ꯑꯣꯏꯌꯦ꯫ ꯑꯩꯈꯣꯏ ꯆꯨꯔꯆꯥꯟꯄꯨꯔꯗ ꯂꯩꯔꯤꯕ ꯃꯤꯑꯣꯏꯁꯤꯡꯁꯦ ꯑꯅꯝꯕꯅ ꯀꯔꯕꯥꯔ ꯇꯧꯔꯒ, ꯕꯤꯖꯤꯅꯦꯁ ꯇꯧꯔꯒ ꯍꯤꯡꯕ ꯉꯥꯛꯇꯅꯦꯕ꯫ ꯑꯗꯨꯒꯤ ꯃꯊꯛꯇꯁꯨ ꯆꯨꯔꯆꯥꯟꯄꯨꯔꯗ ꯂꯩꯔꯤꯁꯤꯡꯁꯦ ꯏꯆ ꯑꯦꯟ ꯑꯦꯕ꯭ꯔꯤꯊꯤꯡ ꯂꯩꯔꯒ ꯁꯤꯖꯤꯟꯅꯕ ꯉꯥꯛꯇꯅꯦꯕ꯫ ꯏꯁꯤꯡꯐꯥꯎ ꯂꯩꯔꯒ ꯁꯤꯖꯤꯟꯅꯩꯌꯦꯕ꯫ ꯑꯩꯈꯣꯏꯗꯤ ꯆꯤꯡꯅꯤꯅ ꯈꯪꯕ꯭ꯔꯥ, ꯇꯣꯇꯤ ꯇꯥꯔꯤꯗꯨꯁꯨ ꯃꯐꯝ ꯈꯔ ꯈꯛꯇꯪ ꯐꯪꯉꯒ ꯑꯅꯝꯕ ꯃꯐꯝꯗ ꯐꯪꯗꯦꯕ꯫ ꯍꯤꯡꯒꯣꯜ ꯑꯝꯇ ꯀꯣꯏꯔ ꯂꯩꯕ ꯅꯠꯇꯦ꯫ ꯁ꯭ꯋꯥꯏ ꯖꯒꯥꯗꯗꯤ ꯑꯁ ꯌꯥꯝ ꯊꯤꯅ ꯈꯦꯠꯅꯩ ꯍꯥꯏꯇꯥꯔꯦ, ꯑꯇꯣꯞꯄ ꯂꯝꯗꯝꯒ ꯁ꯭ꯋꯥꯏꯒꯗꯤ꯫ ꯄꯨꯔꯥ ꯁꯦꯜꯗ ꯗꯤꯄꯦꯟ ꯇꯧꯔ ꯂꯩꯕꯅꯦꯕ꯫ ꯏꯁꯥꯗ ꯁꯦꯜ ꯂꯥꯛꯑꯅꯤ, ꯑꯗꯣ ꯁꯦꯜꯗꯨ ꯑꯃꯨꯛ ꯄꯤꯊꯣꯛꯈꯤꯗꯣꯏꯅꯦꯕ꯫ ꯑꯗꯣ ꯍꯧꯖꯤꯛ ꯇꯧꯔꯤꯁꯤꯅ ꯏꯁꯥꯗ ꯁꯦꯜ ꯂꯥꯛꯄꯒꯤ ꯑꯌꯥꯕꯁꯨ ꯂꯩꯇ꯭ꯔꯕ, ꯈꯨꯠꯇ ꯁꯦꯜ ꯂꯩꯔꯒꯁꯨ ꯄꯤꯊꯣꯛꯄꯒꯤꯒ ꯂꯩꯔꯒꯦ ꯍꯥꯏꯕꯒꯤ ꯐꯪꯕꯒꯤ ꯈꯨꯗꯣꯡꯆꯥꯕꯁꯨ ꯂꯩꯇ꯭ꯔꯕ꯫ ꯂꯥꯏꯕꯛ ꯐꯕꯅ ꯍꯧꯖꯤꯛ ꯐꯥꯎꯒꯤ ꯑꯣꯏꯅꯗꯤ ꯏꯁꯤꯡꯒꯤ ꯒꯥꯔꯤꯐꯥꯎꯗꯤ ꯆꯦꯜꯂꯦ, ꯑꯗꯣ ꯍꯥꯟꯅꯒ ꯌꯦꯡꯅꯕ ꯃꯇꯝꯗ ꯏꯁꯤꯡꯒꯤ ꯆꯥꯡꯁꯦ ꯌꯥꯝ ꯊꯤꯅ ꯍꯟꯊꯩ ꯍꯥꯏꯇꯥꯔꯦ꯫ ꯑꯗꯣ ꯁꯨꯃꯥꯏꯅ ꯃꯈꯣꯏꯁꯨ ꯃꯤꯑꯣꯏꯕ ꯑꯃ ꯀꯧꯕꯅꯤꯅꯀꯣ, ꯁꯤꯕ ꯍꯥꯏꯁꯦ ꯂꯣꯏ ꯀꯤꯅꯔꯤ ꯉꯥꯛꯇꯅꯦ, ꯅꯠꯇ꯭ꯔꯅꯦ? ꯑꯗꯨꯅ ꯀꯟꯖꯜꯂꯛꯑꯒ ꯁꯤꯕꯁꯦ ꯀꯤꯗꯅ ꯏꯁꯤꯡꯒꯁꯦ ꯍꯣꯟꯕ ꯂꯦꯞꯈꯤ ꯇꯥꯔꯗꯤ ꯑꯗꯨꯛ ꯃꯇꯤꯛ ꯋꯥꯕꯗꯤ ꯑꯣꯏꯅꯤ ꯂꯝꯗꯝꯁꯤꯗ ꯂꯩꯔꯤꯕ ꯃꯌꯥꯝꯁꯦ꯫ ꯐꯖꯅ ꯋꯥꯅꯤ ꯆꯨꯔꯆꯥꯟꯄꯨꯔꯒꯤ ꯑꯣꯏꯅꯗꯤ꯫